ꯃꯌꯥꯝꯗ ꯑꯩꯅ ꯍꯥꯏꯔꯤꯕ ꯑꯦꯄ꯭ꯂꯤꯀꯦꯁꯟ ꯑꯁꯤꯒꯤ ꯃꯇꯥꯡꯗ ꯑꯗꯨꯝ ꯌꯥꯝ ꯇꯣꯏꯅ ꯑꯩ ꯊꯥꯒꯠꯂꯦ꯫ ꯑꯗꯣ ꯄꯩꯁꯥꯁꯦ ꯑꯗꯨꯝ ꯐꯖꯅ ꯐꯪꯕ ꯌꯥꯏ ꯍꯥꯏꯇꯥꯔꯦ꯫ ꯑꯗꯨꯅ ꯃꯌꯥꯝꯁꯨ ꯂꯥꯛꯑꯣ ꯋꯥꯠꯁꯑꯦꯞꯇ, ꯑꯗꯨꯒ ꯋꯥꯔꯤ ꯐꯖꯅ ꯁꯥꯟꯅꯔꯒ ꯑꯗꯨꯝ ꯇꯥꯟꯃꯤꯟꯅꯁꯤ꯫ ꯑꯗꯣ ꯁꯤꯒꯤ ꯑꯦꯄ꯭ꯂꯤꯀꯦꯁꯟꯁꯦ ꯑꯃꯨꯛꯀ ꯍꯟꯅ ꯑꯩ ꯀꯃꯥꯏꯅ ꯄꯩꯁꯥ ꯐꯪꯕꯅꯣ ꯍꯥꯏꯕꯗꯨ ꯑꯩ ꯃꯌꯥꯝꯗ ꯑꯗꯨꯝ ꯎꯠꯂꯛꯀꯦ꯫ ꯁꯤ ꯑꯍꯥꯟꯕꯗ ꯂꯨꯄꯥ 300ꯁꯤ ꯀꯃꯥꯏꯅ ꯐꯪꯒꯅꯤ ꯍꯥꯏ ꯀꯥꯟꯗ, ꯑꯍꯥꯟꯕ ꯐꯥꯔꯁ ꯏꯟꯚꯥꯏꯇꯦꯁꯟ ꯔꯤꯋꯥꯔꯗꯁꯤ ꯂꯨꯄꯥ 10ꯅꯤ, ꯑꯗꯨꯒ ꯅꯨꯃꯤꯠꯇꯨꯃꯛꯇꯗ ꯂꯨꯄꯥ 5 ꯑꯃꯒ ꯐꯪꯒꯅꯤ, 15 ꯔꯨꯄꯤꯁ꯫ ꯑꯗꯨꯒ ꯅꯪꯅ ꯏꯟꯚꯥꯏꯠ ꯇꯧꯔꯤꯕ ꯃꯤꯗꯨꯅ ꯅꯨꯃꯤꯠ ꯅꯤꯅꯤ ꯁꯨꯕꯗ ꯂꯨꯄꯥ 5 ꯑꯃꯒ ꯂꯥꯛꯀꯅꯤ꯫ ꯃꯥꯅ ꯅꯨꯡꯇꯤꯒꯤ ꯃꯤꯅꯤꯠ 5ꯗꯤ ꯚꯤꯗꯤꯑꯣ ꯌꯦꯡꯒꯗꯕ꯫ ꯅꯨꯃꯤꯠ 3ꯅꯤ ꯁꯨꯕꯗ ꯂꯨꯄꯥ 10 ꯑꯃ ꯂꯥꯛꯀꯅꯤ, ꯑꯗꯨꯒ ꯄꯨꯂꯞꯅ ꯂꯨꯄꯥ 30 ꯔꯨꯄꯤꯁ ꯁꯨꯔꯦ꯫ ꯑꯗꯨꯒꯤ ꯃꯇꯨꯡꯗ ꯗꯦ 7, ꯍꯥꯏꯕꯗꯤ ꯗꯦ 3 ꯐꯥꯎꯁꯦ ꯂꯨꯄꯥ 30 ꯐꯪꯈ꯭ꯔꯅꯦꯕ꯫ ꯑꯗꯨꯒ ꯗꯦ 4, 5, 6, 7 ꯐꯥꯎꯁꯤ ꯂꯦꯞꯇꯅ ꯃꯤꯅꯤꯠ 5 5 ꯌꯦꯡꯒꯗꯕ, ꯅꯪꯅ ꯏꯟꯚꯥꯏꯠ ꯇꯧꯈꯤꯕ ꯃꯤꯗꯨꯅ꯫ ꯑꯗ 55 ꯔꯨꯄꯤꯁ ꯑꯃ ꯂꯥꯛꯀꯅꯤ꯫ ꯑꯗꯨꯝ ꯈꯨꯗꯛꯇ ꯃꯥꯅ 5 ꯃꯤꯅꯤꯠꯁꯇ ꯌꯦꯡꯕꯒ ꯑꯗꯨꯝ ꯂꯥꯛꯀꯅꯤ꯫ ꯑꯗꯨꯒꯤ ꯃꯇꯨꯡꯗ ꯗꯦ 8, 9, 10, 11, 12, 13 ꯐꯥꯎ ꯄꯩꯁꯥ ꯂꯥꯛꯑꯣꯏ꯫ ꯑꯗꯨꯕꯨ ꯑꯗꯨꯝ ꯃꯤꯗꯨꯅ 5 ꯃꯤꯅꯤꯠꯁꯇꯤ ꯌꯦꯡꯗꯕ ꯌꯥꯗꯦ꯫ ꯑꯗꯨꯒꯤ 14 ꯍꯦꯛ ꯁꯨꯕ ꯅꯨꯃꯤꯠꯇ ꯌꯦꯡꯕꯗ, ꯂꯦꯞꯇꯅ ꯌꯦꯡꯉꯛꯄꯗ 200 ꯔꯨꯄꯤꯁ ꯑꯃ ꯂꯥꯛꯀꯅꯤ꯫ ꯑꯗꯨꯒ ꯀꯣꯟꯅ ꯁꯤꯒꯤ ꯃꯇꯨꯡꯗ ꯂꯨꯄꯥ 15 ꯐꯥꯅꯕ ꯑꯗꯨꯝ ꯆꯪꯉꯛꯀꯅꯤ꯫ ꯑꯗꯨꯅ ꯃꯁꯤ ꯑꯗꯨꯝ ꯑꯩꯒꯤ ꯑꯦꯛꯁꯄꯤꯔꯤꯌꯦꯟꯁꯇ ꯍꯥꯏꯔꯒꯗꯤ ꯁꯤ ꯗꯦ 14 ꯐꯥꯎ ꯌꯧꯕ ꯃꯤ ꯑꯗꯨꯝ ꯌꯥꯎꯔꯦ, ꯑꯗꯨꯝ ꯄꯩꯁꯥ ꯑꯗꯨꯝ ꯆꯞ ꯆꯞ ꯆꯥꯅ ꯆꯪꯉꯛꯏ꯫ ꯑꯗꯨꯅ ꯑꯩꯅ ꯍꯧꯖꯤꯛ ꯇꯥꯟꯈꯤꯕꯁꯤ 1047 ꯁꯤ ꯁꯨꯔꯦ꯫ ꯑꯗꯨ ꯔꯤꯃꯦꯅꯤꯡ ꯕꯦꯂꯦꯟꯁꯁꯤ 7952ꯅꯦꯕ, 7952꯫ ꯏꯟꯚꯥꯏꯠ ꯇꯧꯈꯤꯕ ꯃꯤꯁꯤꯅ 30 ꯁꯨꯔꯦ꯫ ꯑꯗꯨꯅ ꯑꯗꯨꯝ ꯁꯤꯗ ꯃꯣꯏꯅ ꯑꯩꯈꯣꯏꯅ ꯃꯤꯗꯨꯗꯩ ꯇꯥꯟꯈꯤꯕꯗꯨ ꯁꯤꯗ ꯑꯗꯨꯝ ꯂꯩꯔꯦ꯫ ꯁꯛꯍꯦꯟꯗꯒꯤ ꯑꯩꯅ ꯐꯪꯉꯤꯁꯤ ꯂꯨꯄꯥ 10, 300ꯀꯤ ꯃꯅꯨꯡꯗꯀꯣ꯫ ꯃꯥ ꯍꯧꯖꯤꯛ ꯅꯨꯃꯤꯠ ꯅꯤꯅꯤ ꯁꯨꯈ꯭ꯔꯦ꯫ ꯑꯗꯣ ꯑꯩꯒꯤ ꯅꯨꯃꯤꯠ ꯅꯤꯅꯤꯗ ꯂꯨꯄꯥ 10ꯈꯛ ꯐꯪꯉꯤꯁꯦ ꯀꯩꯒꯤꯅꯣ ꯍꯥꯏꯀꯥꯟꯗ, ꯐꯥꯔꯁ ꯏꯟꯚꯥꯏꯇꯦꯁꯟ ꯔꯤꯋꯥꯔꯗꯁꯤꯗꯤ ꯐꯪꯉꯔꯣꯏꯕ, ꯍꯥꯏꯕꯗꯤ ꯃꯤ ꯑꯃꯈꯛꯀꯤꯅꯦꯕ ꯁꯤꯗꯤ, ꯑꯍꯥꯟꯕ ꯅꯪꯅ ꯏꯟꯚꯥꯏꯠ ꯇꯧꯕꯒꯤꯅꯦꯕ꯫ ꯑꯩ ꯃꯤ ꯍꯥꯟꯅ ꯃꯌꯥꯝ ꯌꯥꯝꯃꯛꯑꯕꯅꯤꯅ ꯁꯤꯗꯤ 10 ꯔꯨꯄꯤꯁꯇꯤ ꯐꯪꯉꯔꯣꯏ꯫ ꯑꯗꯨꯒ ꯅꯪꯒꯤ ꯑꯍꯥꯟꯕ ꯑꯣꯏꯇꯥꯔꯗꯤ ꯅꯪꯒꯤ ꯑꯍꯥꯟꯕ ꯃꯤ ꯏꯟꯚꯥꯏꯠ ꯇꯧꯕꯗ 10 ꯔꯨꯄꯤꯁꯇꯣ ꯐꯪꯒꯗꯕꯅꯦꯕ꯫ ꯑꯗꯨ ꯃꯥꯅ ꯍꯌꯦꯡ ꯑꯃꯨꯛ ꯁꯤꯖꯤꯟꯅ ꯇꯥꯔꯒꯗꯤ 10 ꯔꯨꯄꯤꯁ ꯑꯃꯃꯨꯛ ꯐꯪꯉꯛꯀꯅꯦꯕ ꯁꯨꯃꯥꯏꯅ꯫ ꯑꯗꯨꯅ ꯑꯩꯅ ꯃꯤ 14 ꯗꯦꯖ ꯌꯧꯈꯤꯕ ꯑꯩ ꯄꯨꯊꯣꯔꯛꯀꯦ꯫ ꯔꯣꯁꯁꯤꯗꯒꯤ ꯑꯩꯅ 285 ꯔꯨꯄꯤꯁ ꯐꯪꯉꯦꯕ 300ꯀꯤ ꯃꯅꯨꯡꯗ꯫ ꯑꯗꯨꯒ 300 ꯌꯧꯒꯗꯕ ꯂꯨꯄꯥ 15 ꯋꯥꯠꯂꯤꯁꯤꯅ ꯀꯃꯥꯏꯅ ꯇꯧꯕꯅꯣ ꯍꯥꯏ ꯀꯥꯟꯗ, ꯃꯁꯤꯗꯤ ꯅꯨꯡꯇꯤꯒꯤ ꯃꯥꯅ 14 ꯗꯦꯖꯀꯤ ꯃꯇꯨꯡꯗ ꯌꯦꯡꯉꯛꯄꯒꯤ ꯃꯇꯨꯡ ꯏꯟꯅ ꯐꯪꯒꯗꯕꯅꯦꯕ꯫ ꯑꯗꯨꯒ ꯅꯕꯤꯟ ꯖꯣꯁꯤ ꯍꯥꯏꯁꯤꯅ 75 ꯔꯨꯄꯤꯁꯁꯦ ꯐꯪꯉꯦꯕ, ꯍꯥꯏꯕꯗꯤ 7 ꯗꯦꯖ ꯐꯥꯎ ꯐꯪꯉꯦ꯫ ꯑꯗꯣ ꯃꯥꯅ 14 ꯗꯦꯖꯁꯦ ꯌꯧꯗ꯭ꯔꯤꯉꯩꯗ ꯌꯦꯡꯗꯕ ꯍꯥꯏꯇꯥꯔꯦ ꯚꯤꯗꯤꯑꯣꯁꯤ, 5 ꯃꯤꯅꯠꯁꯁꯦ꯫ ꯅꯣꯡꯃ ꯍꯦꯛ ꯌꯦꯡꯍꯧꯗꯕꯗ ꯄꯩꯁꯥꯁꯦ ꯐꯪꯉꯣꯏꯗꯣꯏꯅꯦꯕ ꯃꯈꯥ ꯇꯥꯕ꯫ ꯑꯗꯨꯒ ꯆꯥꯡ ꯅꯥꯏꯅ ꯌꯦꯡ ꯇꯥꯔꯒꯗꯤ ꯑꯗꯨꯝ ꯐꯪꯅꯦꯕ ꯁꯤ ꯔꯣꯁꯀꯤ ꯐꯪꯉꯤꯁꯦ ꯁꯨꯃꯥꯏꯅ꯫ ꯑꯗꯨꯅ ꯒꯣꯒꯤ 75 ꯔꯨꯄꯤꯁ ꯐꯪꯉꯦ, ꯁꯤ 3339ꯗꯒꯤ 75 ꯐꯪꯉꯦ, ꯁꯨꯃꯥꯏꯅ ꯂꯩ꯫ ꯌꯦꯡꯈꯤꯗꯕ ꯃꯤ, ꯁꯪꯒꯤꯇꯥ ꯗꯦꯕꯤ 75, ꯃꯤꯊꯨꯟ ꯊꯣꯛꯆꯣꯝ 75, ꯁꯅꯥꯇꯣꯝꯕꯤ 75꯫ ꯑꯁꯤ ꯑꯗꯨꯝ ꯅꯨꯃꯤꯠ ꯁꯨꯗꯕ ꯃꯤ, 14 ꯗꯦꯖ ꯁꯨꯔꯀꯥꯟꯗ 20 ꯑꯃꯒ ꯂꯥꯛꯑꯒꯗꯤ, 200 ꯑꯃꯒ ꯂꯥꯛꯑꯒꯗꯤ 285, 275 ꯐꯪꯒꯗꯕ꯫ ꯁꯤꯁꯨ 75 ꯐꯪꯈ꯭ꯔꯦ ꯃꯉꯣꯟꯗꯒꯤ, ꯀꯣꯔꯇꯤ꯫ ꯁꯨꯃꯥꯏꯅ ꯂꯩꯌꯦ, ꯄꯩꯁꯥꯁꯦ ꯐꯪꯕ ꯌꯥꯏ꯫ ꯑꯗꯨꯅ ꯑꯩꯒꯤ ꯑꯣꯏꯅ ꯃꯤ 30 ꯏꯟꯚꯥꯏꯠ ꯇꯧꯈ꯭ꯔꯦ, ꯇꯣꯇꯦꯜ ꯍꯧꯖꯤꯛ ꯐꯥꯎꯗ 1000 ꯐꯪꯉꯦ꯫ ꯑꯗꯨꯝ ꯐꯪꯉꯛꯀꯗꯕ 14 ꯗꯦꯖ ꯁꯨꯒꯗꯕ ꯃꯤ ꯐꯅꯌꯥꯝ ꯑꯃꯁꯨ ꯂꯩꯔꯤ꯫ ꯑꯗꯨꯅ ꯃꯌꯥꯝꯁꯨ ꯐꯖꯅ ꯁꯤꯁꯦ ꯇꯧ ꯇꯥꯔꯒꯗꯤ ꯌꯥꯝ ꯂꯥꯏꯅ 300 ꯔꯨꯄꯤꯁ ꯃꯤ ꯑꯃꯃꯝꯗꯒꯤ ꯁꯨꯃꯥꯏꯅ ꯁꯨꯝ ꯐꯪꯕꯒꯤ ꯃꯑꯣꯡꯁꯦ ꯂꯩ꯫ ꯑꯗꯨꯅ ꯃꯌꯥꯝꯁꯨ ꯋꯥꯠꯁꯑꯦꯞ ꯅꯝꯕꯔ, ꯑꯩꯅ ꯄꯤꯔꯤꯕ ꯋꯥꯠꯁꯑꯦꯞ ꯅꯝꯕꯔꯗꯨꯗ ꯂꯥꯛꯄꯤꯔꯣ, ꯑꯗꯨꯒ ꯑꯗꯨꯝ ꯇꯥꯟꯃꯤꯟꯅꯁꯤ ꯍꯥꯏꯇꯥꯔꯦ꯫ ꯑꯗꯨꯅ ꯁꯤ ꯋꯤꯗ꯭ꯔꯣ ꯇꯧꯈꯤꯕꯒꯤ ꯑꯩꯅ ꯄꯩꯁꯥꯁꯦ 1050ꯅꯦꯕ꯫ ꯋꯤꯗ꯭ꯔꯣ ꯁꯛꯁꯦꯁꯐꯨꯜꯂꯤ ꯗꯦꯠ 14, ꯉꯁꯤ 60 ꯔꯨꯄꯤꯁ ꯑꯃ ꯑꯩ ꯇꯧꯈ꯭ꯔꯦ꯫ ꯑꯗꯨꯒ 7 ꯗꯦꯖ ꯌꯧꯕꯒꯤ 55 ꯔꯨꯄꯤꯁ ꯑꯃ ꯐꯪꯉꯦ ꯉꯁꯤꯒꯤ꯫ ꯁꯨꯃꯥꯏꯅ ꯂꯩ꯫ ꯑꯗꯒꯤ ꯋꯤꯗ꯭ꯔꯣ ꯁꯛꯁꯦꯁꯐꯨꯜ ꯗꯦꯠ 13ꯗ 65 ꯑꯃ ꯂꯧꯊꯣꯛꯄ, ꯑꯗꯨꯒ ꯗꯦꯠ 12ꯇ 90 ꯔꯨꯄꯤꯁ ꯑꯃ ꯂꯧꯊꯣꯛꯈ꯭ꯔꯦ, 45 ꯔꯨꯄꯤꯁ ꯑꯃ ꯂꯧꯊꯣꯛꯈ꯭ꯔꯦ, 50 ꯔꯨꯄꯤꯁ ꯑꯗꯨꯝ ꯑꯩꯉꯣꯟꯗ ꯄꯦꯇꯤꯑꯦꯝꯗ ꯆꯪꯉꯤ, ꯑꯗꯨꯒ ꯕꯦꯡ ꯑꯦꯀꯥꯎꯟꯇꯁꯨ ꯑꯗꯨꯝ ꯈꯔ ꯑꯗꯨꯝ ꯆꯪꯉꯦ꯫ ꯄꯦꯇꯤꯑꯦꯝ ꯅꯠꯇ꯭ꯔꯒ ꯕꯦꯡ ꯑꯦꯀꯥꯎꯟꯇ ꯑꯗꯨꯝ ꯆꯪꯍꯟꯕ ꯌꯥꯏ꯫ ꯂꯧꯊꯣꯛꯈꯤꯕꯁꯦ ꯁꯤꯗ ꯂꯩꯔꯤꯁꯦ ꯃꯥꯏꯅꯁ 45, ꯃꯥꯏꯅꯁ 90, ꯕꯦꯡꯀꯤꯅꯦ꯫ ꯁꯤꯒꯤ 200ꯀ ꯃꯥꯏꯅꯁ 15ꯒꯁꯦ ꯕꯦꯡꯀꯤꯁꯤꯅ ꯄꯩꯁꯥꯁꯦ ꯌꯥꯝꯃꯛꯑꯒꯗꯤ ꯃꯣꯏ ꯑꯗꯨꯝ ꯃꯇꯝ ꯈꯔ ꯂꯧꯋꯦ, ꯑꯗꯨꯅ ꯄꯦꯇꯤꯑꯦꯝꯗ ꯑꯣꯏꯇꯥꯔꯒꯗꯤ ꯈꯨꯗꯛ ꯈꯨꯗꯛꯇ ꯑꯗꯨꯝ ꯆꯪꯉꯦ꯫ ꯑꯗꯨꯅ ꯁꯤꯅꯤ꯫ ꯑꯗꯨꯅ ꯃꯌꯥꯝꯁꯨ ꯑꯗꯨꯝ ꯋꯥꯠꯁꯑꯦꯞꯇ ꯂꯥꯛꯑꯣ, ꯑꯗꯨꯒ ꯑꯗꯨꯝ ꯇꯧꯃꯤꯟꯅꯔꯁꯤ꯫ ꯉꯁꯤꯒꯤꯗꯤ ꯚꯤꯗꯤꯑꯣꯁꯤ ꯃꯇꯥꯡꯁꯤꯗ ꯂꯣꯏꯁꯤꯟꯖꯔꯒꯦ꯫